ꯁꯤꯗꯩꯁꯤꯗꯀꯣ ꯑꯩꯅ ꯀꯩꯅꯣꯝ ꯐꯥꯎꯔꯛꯄꯅꯦꯕ꯫ ꯁꯤꯔꯥ? ꯆꯨꯝꯕ꯭ꯔꯥ? ꯆꯨꯝꯕ꯭ꯔꯥ? Good one. What the heck? By the States. Woo! Nice one. Congratulations. ꯅꯪꯒ ꯑꯩꯒ, ꯅꯪ ꯄꯥꯁꯋꯥꯔꯗꯁꯦ ꯑꯩ ꯀꯩꯝ ꯈꯪꯕ ꯅꯠꯇꯦ, ꯅꯪꯅ ꯉꯁꯤꯅꯤ ꯊꯦꯡꯅꯩꯁꯤꯀꯣ, ꯑꯍꯥꯟꯕꯀꯣ꯫ ꯑꯗꯨ ꯁꯨꯃꯥꯏꯅ ꯊꯝꯃꯣ꯫ ꯑꯗꯨ ꯅꯪ ꯑꯩꯉꯣꯟꯗ ꯀꯩꯀꯩ ꯈꯔ ꯍꯥꯏꯔꯛꯀꯦ, ꯁꯨꯝ ꯌꯦꯡꯉꯣꯀꯣ꯫ ꯅꯪꯅ ꯁꯤ ꯊꯝꯃꯤꯕ ꯀꯣꯗꯁꯦ, ꯄꯤꯟ ꯀꯣꯗꯁꯦ, ꯍꯥꯏꯗꯤ ꯌꯥꯝ ꯊꯤ ꯂꯨꯕꯁꯨ ꯑꯣꯏꯗꯦ, ꯅꯪꯅ ꯈꯪꯖꯕꯤꯗ꯫ ꯃꯤꯅꯗꯤ, ꯃꯤꯉꯣꯟꯗꯗꯤ ꯂꯨꯒꯗꯧꯕꯀꯣ꯫ ꯆꯨꯝꯃꯦ, ꯆꯨꯝꯃꯦ꯫ ꯅꯪ ꯈꯪꯖꯕꯤꯗ, ꯑꯗꯨ ꯅꯪꯒꯤ ꯀꯩꯅꯣ ꯃꯔꯤꯗꯤ ꯂꯩꯅꯩ, ꯅꯪꯒꯤ ATM pin or ꯑꯦꯅꯤ ꯀꯩꯅꯣ ꯃꯔꯤꯗꯤ ꯍꯥꯏꯐꯦꯠ ꯂꯩꯅꯩ꯫ ꯇꯥꯏꯌꯦ꯫ ꯅꯪꯅ ꯁꯦꯝꯃꯦꯕ꯫ ꯂꯥꯏꯅ ꯍꯥꯡ ꯌꯥꯅꯕ ꯃꯑꯣꯡꯗ ꯁꯦꯝꯃꯦꯕ ꯅꯪꯅꯀꯣ꯫ ꯆꯨꯝꯃꯦ, ꯆꯨꯝꯃꯦ꯫ ꯑꯍꯥꯟꯕꯗ ꯐꯥꯔꯁ ꯗꯤꯖꯤꯠꯁꯦ ꯈꯜꯂꯣꯕꯀꯣ꯫ ꯑꯩꯅ ꯁꯤ ꯄꯪꯅꯝ ꯅꯝꯖꯟꯕꯗꯤ ꯀꯩꯁꯨ ꯍꯥꯡꯕ ꯌꯥꯔꯣꯏꯕꯀꯣ꯫ ꯍꯥꯡꯕ ꯌꯥꯔꯣꯏꯕ꯫ ꯐꯥꯔꯁ ꯗꯤꯖꯤꯠꯁꯦ ꯈꯜꯂꯣꯕ꯫ 1, 2, 3, 4, 5, 6, 7, 4 ꯍꯥꯏꯕꯗ ꯅꯪ ꯍꯥꯏꯐꯦꯠ ꯀꯩꯅꯣꯝ ꯂꯦꯡꯉꯦꯕ꯫ ꯆꯨꯝꯃꯦ꯫ ꯅꯍꯥꯟꯃꯨꯛꯀꯤ ꯐꯥꯔꯁ ꯗꯤꯖꯤꯠꯁꯦꯀꯣ꯫ ꯉꯥꯏꯈꯣꯀꯣ, ꯃꯤꯅꯤꯠ ꯑꯝꯇꯪ ꯄꯥꯏꯌꯨ꯫ ꯑꯗꯨꯒ ꯁꯦꯀꯦꯟ ꯗꯤꯖꯤꯠꯁꯤꯁꯨ 4ꯅꯤ꯫ ꯑꯗꯨ ꯅꯪ ꯑꯀꯣꯟꯕ ꯗꯤꯖꯤꯠ ꯑꯅꯤꯁꯤ ꯁꯨꯝ ꯈꯜꯂꯨꯕ ꯋꯥꯈꯜꯗ꯫ ꯍꯟꯖꯟ ꯍꯟꯖꯟ ꯑꯗꯨꯝ ꯍꯥꯏꯌꯣ ꯋꯥꯈꯜꯗ꯫ ꯑꯩꯅ ꯍꯟꯖꯟ ꯍꯟꯖꯟ ꯍꯥꯏꯌꯣ ꯍꯥꯏꯕꯗ ꯅꯪꯅ ꯌꯥꯝ ꯊꯨꯅ ꯔꯤꯌꯦꯛ ꯇꯧꯔꯤꯁꯤꯅ ꯇꯥꯛꯄꯗꯤ ꯍꯟꯖꯟ ꯍꯟꯖꯟ ꯑꯣꯏꯌꯦꯕ꯫ ꯍꯥꯏꯗꯤ 4 ꯑꯦꯟ 4 ꯑꯦꯟ ꯅꯪ ꯄꯥꯁꯋꯥꯔꯗꯁꯦ ꯂꯧꯔꯦꯗꯅ꯫ 4 4 4 4 ꯑꯣꯏꯕ꯫ ꯑꯗꯨꯒ ꯌꯦꯁ, ꯌꯦꯁ! ꯈꯨꯀꯥꯛꯇꯤ! ꯆꯨꯝꯃꯦ, ꯆꯨꯝꯃꯦ, ꯍꯥꯡꯈ꯭ꯔꯦ, ꯍꯥꯡꯈ꯭ꯔꯦ꯫ ꯍꯥꯡꯈ꯭ꯔꯦ, ꯍꯥꯡꯈ꯭ꯔꯦ, ꯍꯥꯡꯈ꯭ꯔꯦ꯫ ꯂꯧꯅꯕ ꯈꯤꯇꯪ꯫ ꯐꯣꯔ ꯑꯣꯐ ꯍꯥꯔꯠꯅꯦꯅ ꯈꯟꯖꯩꯕ ꯑꯩꯅ, ꯈꯪꯕ꯭ꯔꯥ? ꯑꯣꯏꯔꯝꯗꯕꯁꯨ ꯌꯥꯎꯋꯦ ꯃꯔꯛ ꯃꯔꯛꯇ, ꯈꯪꯕ꯭ꯔꯥ? ꯑꯣꯏꯔꯝꯗ꯭ꯔꯗꯤ ꯄꯩꯁꯥ ꯄꯤꯗꯣꯏꯅꯦ ꯅꯉꯣꯟꯗ꯫ ꯃꯥꯅꯦ, ꯃꯥꯅꯦ꯫ ꯑꯗꯣ ꯑꯩꯅ ꯀꯥꯞꯄꯒ ꯁꯨꯃꯥꯏꯅ ꯄꯩꯁꯥ ꯑꯣꯟꯊꯣꯛꯑꯒꯀꯣ꯫ ꯀꯔꯤꯅꯣ? ꯀꯔꯤꯅꯣ? ꯅꯌꯥ ꯁꯔꯃꯒꯤ ꯌꯥꯝ ꯐꯖꯕ꯫ ꯁꯤꯅ ꯂꯥꯁ ꯑꯣꯏꯔꯒꯦꯀꯣ꯫ ꯅꯠꯇꯦ, ꯃꯊꯪ ꯃꯊꯪ ꯋꯥꯠꯂꯤ꯫ ꯂꯥꯁ ꯑꯣꯏꯔꯣ, ꯂꯥꯁ ꯑꯣꯏꯔꯣ꯫ ꯆꯥꯛ ꯇꯣꯛꯄ ꯅꯠꯇꯦ, ꯑꯩꯈꯣꯏ ꯅꯨꯡꯉꯥꯏꯒꯦ꯫ ꯆꯥꯛ ꯆꯥꯗ꯭ꯔꯁꯨ ꯌꯥꯔꯦ ꯉꯁꯤꯗꯤ꯫ ꯅꯪꯒꯤ ꯄꯔꯐꯣꯔꯃꯦꯟꯁ ꯃꯣꯁ ꯄꯣꯄꯨꯂꯔ꯫ ꯂꯥꯁ ꯑꯣꯏꯔꯣ, ꯂꯥꯁ ꯑꯣꯏꯔꯣ, ꯂꯥꯁ ꯑꯣꯏꯔꯣ, ꯂꯥꯁ ꯑꯣꯏꯔꯣ, ꯌꯥꯔꯦ, ꯌꯥꯔꯦ, ꯂꯥꯁ, ꯂꯥꯁ, ꯂꯥꯁ ꯐꯥꯏꯅꯦꯜ꯫ ꯁꯨꯃꯥꯏꯅ ꯇꯧꯕꯅꯤꯗ꯫ ꯄꯩꯁꯥꯁꯦ ꯂꯨꯄꯥ 10ꯁꯦ ꯊꯨꯞꯄꯗꯀꯣ꯫ ꯌꯥꯝ ꯊꯤ ꯌꯥꯏꯌꯦ꯫ ꯊꯨꯞꯄꯗ ꯈꯨꯊꯨꯞ ꯑꯃ ꯇꯧꯅꯦꯕ꯫ ꯅꯔꯦꯟꯗ꯭ꯔ ꯃꯣꯗꯤꯅ ꯌꯥꯕꯖꯥꯠꯅꯤ ꯃꯥꯁꯦ꯫ ꯄꯩꯁꯥ ꯑꯅꯧꯕꯅꯤ ꯊꯣꯛꯂꯛꯏꯁꯦ꯫ ꯄꯩꯁꯥ ꯑꯅꯧꯕꯅꯤ ꯊꯣꯛꯂꯛꯏꯁꯦ꯫ ꯑꯔꯤꯕ ꯅꯠꯇꯦ꯫ ꯁꯥꯔ, ꯍꯣꯔꯦꯟ ꯌꯨꯇ꯭ꯌꯨꯕꯀꯤ ꯑꯣꯖꯥꯗ ꯌꯥꯗꯦ, ꯃꯤꯁꯦ ꯑꯐꯥꯎ ꯑꯐꯥꯎ ꯃꯌꯥꯝ ꯌꯥꯎꯕꯅꯦ꯫ 10 ꯆꯠꯄꯤꯅ 50 ꯆꯠꯄꯤ ꯑꯣꯜꯂꯦꯗꯣ꯫ ꯑꯁꯤ ꯀꯩꯅꯣ ꯎꯔꯣ? ꯑꯩ ꯑꯣꯏꯔꯤꯉꯩ ꯂꯧꯍꯧ ꯐꯔꯦ꯫ ꯂꯨꯄꯥ 40꯫ ꯑꯃꯨꯛ ꯑꯣꯟꯁꯜꯂꯣ꯫ 10 ꯆꯠꯄꯤ ꯑꯃꯨꯛ ꯑꯣꯜꯍꯜꯂꯣ꯫ ꯀꯥꯝꯕꯗ ꯑꯣꯜꯂꯅꯦꯕ꯫ ꯉꯥꯛꯇꯪꯒꯤꯅꯦ, ꯑꯩ ꯁꯨꯃꯥꯏꯅ ꯑꯣꯜꯍꯟ ꯂꯩꯔꯗꯤ ꯁꯤꯗ ꯂꯥꯛꯑꯔꯣꯏ꯫ ꯑꯩ LAꯗ ꯆꯠꯂꯝꯃꯅꯤ꯫ ꯁꯤꯗ, ꯀꯩꯅꯣ, ꯁꯤꯗ ꯂꯥꯛꯑꯔꯣꯏꯕ꯫ ꯑꯗꯨ ꯑꯝꯇ ꯌꯦꯡꯁꯤ꯫ ꯉꯥꯛꯇꯪꯗꯤ ꯁ꯭ꯋꯥꯏ ꯃꯥꯡꯉꯤꯗꯨꯕꯨ ꯑꯃꯨꯛ꯫ ꯅꯪ ꯃꯤꯡꯗꯣ ꯀꯩꯕ? ꯑꯩ ꯑꯃꯨꯛ ꯀꯥꯎ꯫ ꯀꯩꯕ? ꯂꯤꯁꯥꯡ꯫ ꯂꯤꯁꯥꯡ, ꯔꯦꯕꯦꯛ, ꯅꯦꯟꯁꯤ꯫ ꯑꯗꯩ ꯀꯩꯕ? ꯔꯦꯕꯦꯀꯥ꯫ ꯔꯦꯕꯦꯀꯥ꯫ ꯌꯥꯔꯦꯀꯣ? ꯑꯩ ꯅꯨꯄꯤꯅ ꯄꯥꯝꯕ ꯄꯣꯠ ꯍꯥꯏꯗꯤ ꯑꯥꯏꯐꯣꯟ, ꯕꯦꯒ, ꯑꯗꯒꯤ ꯁꯨ ꯃꯌꯥꯝ ꯂꯩꯌꯦꯀꯣ, ꯅꯨꯄꯤꯅ ꯄꯥꯝꯕꯁꯨ ꯃꯌꯥꯝ ꯂꯩꯌꯦꯕ꯫ ꯑꯃ ꯈꯟꯗꯣꯏꯅꯦ ꯋꯥꯈꯟꯗꯀꯣ, ꯅꯪ ꯋꯥꯈꯟꯗ꯫ ꯈꯨꯠ ꯁꯨꯃꯥꯏꯅ ꯊꯝꯃꯨꯅꯦ꯫ ꯌꯦꯡꯉꯣ꯫ ꯅꯪ ꯋꯥꯈꯟꯗ ꯈꯜꯂꯤꯕ ꯄꯣꯠꯇꯣ, ꯅꯪ ꯋꯥꯈꯟꯗ ꯄꯣꯠ ꯑꯃ ꯈꯜꯂꯤꯅꯤꯗꯅꯀꯣ ꯁꯦ꯫ ꯅꯪ ꯋꯥꯈꯟꯗ ꯈꯜꯂꯤꯕ ꯄꯣꯠꯇꯣ ꯑꯩꯉꯣꯟꯗ꯫ ꯑꯣ, ꯂꯥꯛꯑꯦ꯫ ꯑꯩ ꯁꯣꯝꯗ ꯂꯩꯒꯦꯀꯣ꯫ ꯑꯗꯨꯝ ꯈꯜꯂꯨꯀꯣ ꯅꯪ꯫ ꯋꯥꯟ, ꯇꯨ, ꯊ꯭ꯔꯤꯗ ꯍꯥꯏꯌꯨꯀꯣ, ꯅꯪꯅ ꯈꯟꯕ ꯋꯥꯈꯜ, ꯅꯪꯅ ꯈꯜꯂꯤꯕꯗꯣ ꯀꯣ꯫ ꯅꯪꯅ ꯈꯜꯂꯤꯗꯣ꯫ ꯑꯩꯅ ꯋꯥꯟ, ꯇꯨ, ꯊ꯭ꯔꯤ ꯍꯥꯏꯗꯣ, ꯊ꯭ꯔꯤꯗ ꯍꯥꯏꯔꯛꯑꯣꯕꯀꯣ꯫ One, two, three. Red rose. ꯈꯨꯠ ꯀꯩꯝ ꯄꯥꯏꯗꯦꯀꯣ? ꯁꯤ ꯃꯆꯦꯁꯤ ꯌꯦꯡꯉꯨ, ꯃꯆꯦꯁꯦ꯫ ꯃꯆꯦꯁꯦ꯫ ꯋꯥꯎ꯫ ꯃꯆꯦꯠꯇꯨꯗꯤ? ꯁꯤ ꯃꯆꯦꯠ ꯃꯥꯡꯈ꯭ꯔꯦ, ꯃꯆꯦꯠ ꯄꯥꯏꯔꯦꯕ꯫ ꯌꯦꯡꯉꯨꯀꯣ꯫ ꯑꯩ ꯉꯁꯥꯏ ꯅꯉꯣꯟꯗ ꯀꯩꯝ ꯁꯣꯛꯇꯦ, ꯀꯩꯝ ꯆꯪꯍꯟꯗꯦꯀꯣ ꯅꯉꯣꯟꯗ꯫ ꯅꯪ ꯇꯨꯄꯤꯗꯣ ꯑꯃꯨꯛ ꯂꯧꯊꯣꯛꯑ ꯌꯦꯡꯉꯣ꯫ ꯇꯨꯄꯤꯗꯣ ꯑꯃꯨꯛ ꯂꯧꯊꯣꯛꯑ ꯌꯦꯡꯉꯣ꯫ ꯁꯦꯡꯉꯕ? ꯂꯧꯊꯣꯛꯑꯣ, ꯂꯧꯊꯣꯛꯑꯣ꯫ ꯀꯩꯗꯧꯔꯤꯅꯣ? ꯋꯥꯎ! ꯅꯃꯥ, ꯁꯤ ꯀꯩ ꯇꯧꯔꯤꯅꯣ? ꯑꯁ, ꯌꯥꯔꯦ꯫ ꯋꯥ! ꯌꯦꯡꯉꯣ, ꯆꯞ ꯃꯥꯟꯅꯕ꯫ ꯋꯥ! ꯆꯨꯝꯃꯣ, ꯆꯨꯝꯃꯣ꯫ ꯆꯞ ꯃꯥꯟꯅꯕꯅꯦ꯫ ꯃꯦꯖꯤꯛ꯫ ꯍꯧꯖꯤꯛ ꯀ꯭ꯌꯨꯕꯇꯣ, ꯃꯤꯛꯁ ꯇꯧꯈ꯭ꯔꯕ ꯀ꯭ꯌꯨꯕꯇꯣ ꯁꯥꯔꯅ ꯁꯨꯡꯌꯦꯡ ꯌꯦꯡꯗꯕꯤꯗ ꯇꯨꯡꯗ ꯎꯪꯉꯤꯅꯤꯀꯣ꯫ ꯁꯤ ꯀꯩꯒꯨꯝꯕ ꯄꯨꯊꯣꯔꯛꯄꯗ ꯁꯣꯜꯕ ꯇꯧꯔꯝ ꯇꯥꯔꯒꯗꯤ ꯃꯌꯥꯝ ꯈꯨꯕꯥꯛ ꯈꯨꯁꯦꯕ, ꯑꯗꯨꯒ ꯑꯩ ꯂꯣꯏꯁꯤꯟꯒꯦꯕꯀꯣ꯫ ꯁꯥꯔꯅ ꯋꯥꯈꯟꯗ ꯌꯥꯔꯝꯃꯅꯤ ꯀꯥꯟꯗ ꯇꯞ ꯂꯦꯞꯄꯣꯕꯀꯣ, ꯑꯗꯨ ꯇꯞꯅ ꯄꯨꯊꯣꯛꯄꯤꯔꯛꯑꯣ ꯁꯨꯝ꯫ ꯇꯥꯔꯝꯃꯗꯤ ꯁꯥꯔꯁꯨ ꯍꯔꯥꯎꯗꯣꯏꯅꯦ꯫ ꯃꯌꯥꯝ ꯈꯨꯕꯥꯛ ꯀꯟꯅ ꯈꯨꯔꯧꯀꯣ, ꯁꯥꯔ ꯀꯩꯒꯨꯝꯕ ꯇꯥꯔꯝ ꯇꯥꯔꯒꯗꯤ꯫ ꯁꯥꯔ ꯂꯧꯊꯣꯛ꯫ ꯑꯗꯨꯕꯨ ꯑꯩ ꯂꯧꯈꯠꯇ ꯌꯥꯗ꯭ꯔꯦ꯫ ꯑꯩ ꯂꯧꯊꯣꯛꯆꯔꯒꯦ꯫ ꯇꯥꯔꯤ ꯇꯥꯕꯤꯔꯝꯃꯨꯀꯣ, ꯑꯩ ꯆꯣꯞꯄꯅꯤꯍꯦ꯫ ꯑꯌꯥ꯫ ꯑꯌꯥ꯫ ꯇꯥꯏꯕꯪꯅ ꯉꯝꯗꯕꯁꯦ ꯇꯨꯡꯅ ꯉꯝꯃꯤꯅꯦ꯫ ꯁꯤ ꯑꯩ ꯀꯃꯥꯏꯅ ꯌꯦꯡꯕ? Next time you meet Amy. ꯇꯜꯂꯦ ꯋꯥꯏ꯫ ꯉꯥꯎꯈ꯭ꯔꯦ, ꯉꯥꯎꯈ꯭ꯔꯦ ꯑꯃꯗꯤ꯫ ꯅꯦꯜꯁꯤ, ꯅꯦꯜꯁꯤ꯫ ꯅꯦꯜꯁꯤ, ꯑꯣꯀꯦ, ꯅꯦꯜꯁꯤ, ꯅꯦꯜꯁꯤ, ꯑꯣꯀꯦ꯫ ꯌꯥꯝ ꯀꯧꯅꯩꯅꯦ, ꯃꯥ ꯍꯥꯏꯔꯛꯄꯗꯤ ꯁꯨꯃꯥꯏꯅ ꯇꯥꯕꯅꯦ꯫ ꯅꯦꯜꯁꯤ, ꯑꯣꯀꯦ꯫ ꯏꯁꯩ ꯑꯗꯨꯝ ꯇꯥꯏꯅ ꯃꯅꯤꯄꯨꯔꯤꯀꯣ? ꯅꯪꯅ ꯈꯪꯗꯣꯏꯁꯦ, ꯅꯪꯅ ꯈꯪꯗꯣꯏꯁꯦ ꯃꯅꯤꯄꯨꯔꯤ ꯏꯁꯩꯅꯦ ꯅꯠꯇ꯭ꯔꯥ? ꯃꯅꯤꯄꯨꯔꯤ ꯏꯁꯩ꯫ ꯁꯛꯄ ꯁꯤꯡꯒꯔꯒꯗꯤ ꯈꯪꯗꯕ꯭ꯔꯥ ꯀꯩꯝꯇ? ꯅꯪꯅ ꯈꯪꯕ ꯏꯁꯩꯒꯤ ꯁꯤꯡꯒꯔ ꯈꯪꯗꯦꯕ? ꯍꯥꯏꯔꯛꯀꯅꯨ, ꯍꯥꯏꯔꯛꯀꯅꯨ, ꯍꯥꯏꯔꯛꯀꯅꯨ꯫ ꯑꯗꯨ ꯋꯥꯈꯟꯗꯀꯣ, ꯃꯈꯣꯟ ꯊꯣꯛꯅ ꯁꯛꯂꯣ ꯍꯥꯏꯔꯗꯤ ꯅꯪ ꯏꯀꯥꯏꯅꯦꯕ꯫ ꯑꯗꯨꯅ ꯋꯥꯈꯟꯗ ꯁꯛꯑꯣꯕꯀꯣ, ꯋꯥꯈꯟꯗ꯫ ꯃꯈꯣꯟ ꯊꯣꯛꯇꯦ, ꯋꯥꯈꯟꯗ ꯁꯛꯑꯣꯕꯀꯣ, ꯑꯅꯤ ꯋꯥꯈꯟꯗ ꯁꯛꯑꯣꯕꯀꯣ꯫ ꯑꯗꯨ ꯑꯩꯅ ꯁꯨꯝ ꯇꯥꯔꯛꯀꯦꯕ꯫ ꯅꯣꯏꯗꯤ ꯑꯗꯨꯝ ꯇꯥꯔꯝꯃꯣꯏ, ꯃꯥꯅ ꯏꯁꯩ ꯇꯥꯗꯅ꯫ ꯑꯩ ꯇꯥꯔꯛꯀꯦꯕ, ꯑꯗꯨꯒ ꯑꯩ ꯁꯛꯂꯛꯀꯦꯕ ꯍꯧꯅ꯫ ꯏꯁꯩꯗꯣ ꯑꯩ ꯑꯣꯏꯅ ꯁꯛꯂꯛꯀꯦꯕ, ꯌꯥꯏꯀꯣ? ꯋꯥꯈꯟꯗ ꯁꯛꯑꯣ꯫ ꯏꯁꯩꯗꯤ ꯐꯥꯗꯤ ꯐꯥ ꯃꯥꯜꯂꯦ, ꯁꯛꯇ ꯃꯥꯜꯂꯦ, ꯏꯁꯩꯗꯤꯀꯣ꯫ Bullet, bullet, bullet. ꯆꯨꯝꯕ꯭ꯔꯥ? ꯆꯨꯝꯃꯦ꯫ ꯆꯨꯝꯕ꯭ꯔꯥ? ꯀꯃꯥꯏ ꯇꯧꯔꯤꯅꯣ? ꯕꯨꯂꯦꯠ, ꯕꯨꯂꯦꯠ ꯀꯥꯏꯅ ꯈꯜꯂꯤꯗꯣ꯫ ꯉꯁꯥꯏ ꯑꯗꯨ ꯆꯨꯝꯕꯒꯤ꯫ ꯑꯣꯀꯦ꯫ ꯌꯥꯝ ꯅꯨꯡꯉꯥꯏ, ꯌꯥꯝ ꯅꯨꯡꯉꯥꯏ꯫ Thank you. ꯀꯩꯝꯇ ꯍꯧꯗ꯭ꯔꯤꯉꯩꯗꯀꯣ, ꯁꯨꯝ ꯅꯪꯒꯤ ꯋꯥꯈꯟꯗ ꯈꯟꯒꯗꯣꯏꯅꯤꯀꯣ꯫ ꯀꯩꯝꯇ ꯅꯠꯇꯦ, ꯁꯤꯝꯄꯜꯅꯦ, ꯖꯁ ꯅꯝꯕꯔ꯫ 1 ꯇꯨ 10ꯗꯀꯣ ꯅꯝꯕꯔ ꯑꯃ ꯈꯜꯂꯣꯕ꯫ 1 ꯇꯨ 10ꯗ ꯅꯝꯕꯔ ꯑꯃ꯫ 7꯫ 7, ꯑꯣꯀꯦ꯫ ꯑꯦꯅꯤ ꯔꯤꯖꯟ ꯂꯩꯕ꯭ꯔꯥ ꯅꯪ 7 ꯍꯥꯏꯁꯦ? ꯀꯩꯝ ꯂꯩꯇꯦꯀꯣ? ꯖꯁ ꯔꯦꯟꯗꯝꯅꯦꯕꯀꯣ꯫ ꯍꯣꯏ꯫ ꯑꯗꯨ ꯅꯣꯏꯅ ꯄꯣꯠ ꯂꯩꯕ ꯆꯠꯄ ꯀꯥꯟꯗꯅꯦ, ꯑꯩꯈꯣꯏ ꯄꯣꯠ ꯂꯩꯔꯀꯥꯟꯗ ꯑꯩꯈꯣꯏꯒꯤ ꯄꯩꯁꯥꯁꯦ ꯆꯞ ꯆꯥꯅ ꯌꯥꯎꯕꯗꯣ ꯅꯉꯣꯟꯗ꯫ ꯏꯠ ꯍꯦꯄꯟꯁ, ꯑꯗꯨꯝ ꯊꯣꯛꯄ ꯌꯥꯎꯋꯤꯗꯅꯀꯣ꯫ ꯍꯥꯏꯗꯤ ꯅꯪ ꯀꯩꯅꯣꯝꯃ ꯂꯩꯔꯒ ꯂꯨꯄꯥ 12 ꯄꯤ ꯍꯥꯏꯔꯒ 12 ꯆꯞ ꯆꯥꯅ ꯌꯥꯎꯕꯗꯣ ꯅꯉꯣꯟꯗ꯫ ꯍꯦꯟꯁꯨ ꯍꯦꯟꯗꯕ, ꯑꯦꯛꯖꯦꯛ ꯆꯦꯟꯖ ꯌꯥꯎꯕꯗꯣ꯫ ꯑꯗꯨꯒꯤ ꯃꯣꯃꯦꯟꯇꯣ ꯑꯗꯨꯝ ꯃꯦꯖꯤꯛꯀ ꯆꯞ ꯃꯥꯟꯅꯩꯕ ꯑꯗꯨꯁꯨ꯫ ꯅꯪꯅ 7 ꯍꯥꯏꯅꯤꯁꯦ ꯑꯩ ꯍꯥꯟꯅ ꯈꯪꯕ ꯅꯠꯇꯦꯕꯀꯣ꯫ ꯍꯣꯏ, ꯍꯣꯏ꯫ ꯑꯦꯅꯤ ꯅꯝꯕꯔ ꯍꯥꯏꯕ ꯌꯥꯏ ꯅꯠꯇ꯭ꯔꯥ? ꯑꯩꯒꯤ ꯄꯣꯀꯦꯠꯇ, ꯑꯩꯒꯤ ꯁꯤ ꯄꯣꯀꯦꯠꯇ ꯆꯦꯟꯖ ꯈꯔ ꯌꯥꯎꯋꯦꯕꯗꯣ꯫ ꯀꯣ? ꯑꯇꯩꯗꯤ ꯀꯩꯁꯨ ꯌꯥꯎꯗꯦꯕ, ꯁꯤ ꯈꯛꯇꯪ ꯌꯥꯎꯋꯦꯀꯣ꯫ ꯁꯤ ꯀꯥꯎꯟ ꯇꯧꯅꯤ꯫ ꯀꯥꯎꯟ ꯇꯧꯅꯤ꯫ 1, 2, 3, 4, 5, 6, 7. Oh my God! Exact ꯆꯦꯟꯖꯅꯦꯕꯀꯣ, ꯑꯩꯉꯣꯟꯗ ꯀꯩꯝ ꯌꯥꯎꯗꯦꯕꯀꯣ꯫ ꯍꯣꯏ, ꯍꯣꯏ꯫ ꯌꯥꯎꯗꯦꯀꯣ, ꯑꯦꯛꯖꯦꯛ ꯆꯦꯟꯖ ꯌꯥꯏꯅ꯫ ꯍꯥꯡꯗꯣꯛꯑꯅꯤ ꯈꯨꯠꯇ꯫ ꯄꯨꯟꯅ ꯂꯩꯈ꯭ꯔꯕꯅꯤꯀꯣ꯫ ꯒ꯭ꯌꯥꯟ ꯇꯥꯗꯕ꯭ꯔꯥ? ꯃꯤꯁꯦ ꯀꯥꯏꯅꯕ ꯌꯥꯔꯣꯏ, ꯄꯨꯟꯅ ꯂꯩꯈ꯭ꯔꯕꯅꯤ꯫ ꯑꯁꯤ ꯂꯧꯊꯣꯛꯄꯁꯨ ꯌꯥꯗꯦ, ꯌꯦꯡꯉꯨ꯫ ꯑꯩꯒꯤ ꯏꯟꯁꯇꯥꯒ꯭ꯔꯥꯝ ꯌꯨꯖꯔ ꯅꯦꯝ ꯀꯔꯤ ꯀꯔꯤ ꯂꯣꯏ ꯁꯤꯗ ꯏꯔꯒꯦꯀꯣ꯫ ꯑꯗꯨꯒ ꯅꯣꯏꯗ ꯒꯤꯐ ꯑꯣꯏꯔꯝꯁꯤꯀꯣ꯫ ꯍꯣꯏ꯫ ꯁꯨꯃꯥꯏꯅ ꯇꯧꯔ ꯊꯝꯃꯣ ꯔꯨꯝꯗ꯫ ꯍꯣꯏ꯫ ꯁꯤ ꯎꯕ ꯈꯨꯗꯤꯡꯒꯤ ꯅꯣꯏꯅꯤ ꯅꯤꯡꯁꯤꯡꯉꯣ꯫ ꯍꯣꯏ꯫ ꯑꯁ, ꯁꯤ ꯃꯤꯅ ꯊꯤꯔꯁꯨ ꯐꯪꯉꯣꯏꯌꯦ꯫ ꯁꯨꯃꯥꯏꯅ ꯇꯧꯔꯅꯤꯗꯅ ꯁꯦ, ꯑꯅꯧꯕ ꯗ꯭ꯔꯥ ꯆꯠꯄꯤꯗꯨꯅꯦꯕꯀꯣ꯫ ꯃꯨꯟꯅ ꯌꯦꯡꯉꯣꯕ꯫ ꯁꯤ ꯃꯅꯤꯡ ꯃꯃꯥꯡ ꯀꯔꯤꯝ ꯌꯥꯎꯗꯦꯅ ꯁꯦ꯫ ꯁꯤ ꯁꯨꯃꯥꯏꯅ ꯊꯨꯞꯆꯟꯒꯗꯧꯕ꯫ ꯊꯨꯞꯄꯁꯦ ꯏꯕꯣꯁꯤ ꯌꯦꯡꯉꯣ꯫ ꯁꯨꯃꯥꯏꯅ ꯊꯨꯞꯄꯅꯤꯗꯅ ꯁꯦ꯫ ꯁꯨꯃꯥꯏꯅ ꯄꯤꯛꯅ ꯄꯤꯛꯅ ꯊꯨꯞꯄ ꯃꯇꯨꯡꯗꯅꯦ, ꯌꯥꯝ ꯄꯤꯛꯅ ꯊꯨꯞꯄ ꯃꯇꯨꯡꯗ ꯃꯥꯁꯦ ꯑꯃꯨꯛꯇꯪ ꯀꯥꯝꯕꯁꯦ ꯁꯨꯃꯥꯏꯅ ꯂꯨꯄꯥ 100 ꯆꯠꯄꯤꯁꯦ ꯑꯣꯜꯂꯛꯀꯅꯦꯕ꯫ ꯑꯣꯟꯈ꯭ꯔꯦꯕ꯫ ꯑꯆꯧꯕ ꯄꯩꯁꯥꯅꯤꯀꯣ꯫ ꯑꯗꯨ ꯁꯤ ꯑꯃꯨꯛ ꯑꯣꯜꯂꯛꯄꯁꯨ ꯌꯥꯏ, ꯑꯗꯣ ꯁꯨꯃꯥꯏꯅ ꯁꯨꯝ ꯑꯣꯜꯂ ꯄꯣꯠ ꯂꯩꯔꯁꯨ ꯌꯥꯏ꯫ ꯁꯤꯒꯤ ꯄꯩꯁꯥꯁꯤ ꯂꯧꯔꯣꯏꯀꯣ꯫ ꯑꯩꯈꯣꯏ ꯉꯝꯖꯔꯣꯏ꯫ ꯂꯦꯝ ꯊꯥꯛꯄ ꯉꯝꯃꯔꯣꯏ꯫ ꯂꯦꯝ ꯊꯥꯛꯄꯗꯤ ꯅꯨꯡꯉꯥꯏꯇꯦ꯫ ꯁꯤ ꯅꯪ ꯄꯩꯁꯥ ꯅꯠꯇꯦ꯫ ꯑꯆꯠꯄ ꯄꯩꯁꯥꯅꯦ, ꯑꯃꯨꯛ ꯌꯦꯡꯕꯤꯌꯨꯅꯦ ꯄꯥꯏꯔꯒ꯫ ꯑꯆꯠꯄ ꯄꯩꯁꯥꯅꯦ꯫ ꯑꯆꯠꯄ ꯉꯁꯥꯏ ꯑꯆꯠꯄꯅꯦ, ꯑꯆꯠꯄ꯫ I'll refer like this, and we have to see one card. Okay. Only one card, not this one. Okay, no, this one is obvious. All right. Okay. Got one? Yeah. You got one? Again, it's a red card. Yeah. It's a red card. It's a red card. Okay, you want me to find it or you want to find it? Yourself. Okay, you do it. You do it. I'll do it. Okay. You do it. Say stop. Okay, stop. Here? Perfect. No, bro, you're crazy, man. Is that your card? Is that your card? Yeah, it's this one, man. Damn, bro. Damn, this is hard, bro. This is hard. ꯅꯪꯒꯤ ꯀꯩꯅꯣ, ꯐꯣꯟ ꯑꯝꯇ ꯄꯤꯔꯛꯑꯣꯅꯦ꯫ ꯂꯣꯛ ꯊꯝꯗꯦꯀꯣ ꯅꯪꯅ? ꯑꯣꯀꯦ꯫ ꯁꯤꯗ ꯌꯥꯎꯕ ꯀꯟꯇꯦꯛ, ꯁꯤꯗ ꯀꯟꯇꯦꯛ ꯃꯌꯥꯝ ꯌꯥꯎꯔꯤꯅꯦ ꯅꯪꯒꯤ, ꯅꯠꯇ꯭ꯔꯥ? ꯁꯤꯗ ꯌꯥꯎꯕ ꯀꯟꯇꯦꯛ ꯑꯃ, ꯃꯃꯤꯡ ꯑꯃ ꯅꯪꯅ ꯈꯟꯗꯣꯏꯅꯦ ꯋꯥꯈꯜꯗꯀꯣ꯫ ꯀꯟꯇꯦꯛ ꯃꯤ ꯃꯃꯤꯡ ꯑꯃꯒꯤ ꯐꯣꯟ ꯅꯝꯕꯔꯗꯣ ꯈꯟꯗ꯭ꯔꯁꯨ ꯑꯣꯟꯂꯤ ꯃꯤ ꯃꯤꯡꯗꯨꯒ ꯅꯪ ꯈꯟꯗꯣꯏꯅꯦꯕ ꯅꯪꯅꯀꯣ꯫ ꯑꯗꯨꯒ ꯈꯜꯂꯦꯀꯣ ꯅꯪꯅ? ꯈꯜꯂꯤꯕꯅꯦꯕ꯫ ꯑꯗꯨꯒ ꯑꯩꯒꯤ ꯈꯨꯠꯁꯤꯗ ꯑꯗꯨꯝ ꯄꯥꯏꯔꯛꯑꯣꯕ꯫ ꯑꯩ ꯈꯨꯠꯁꯤꯗ ꯄꯥꯏꯔꯛꯑꯣꯕꯀꯣ꯫ ꯕꯤꯀꯤ꯫ ꯐꯣꯟ ꯑꯃ ꯂꯥꯛꯄ ꯃꯥꯜꯂꯦ꯫ ꯐꯣꯟ ꯑꯃ ꯂꯥꯛꯄ ꯃꯥꯜꯂꯦ꯫ ꯆꯨꯝꯕ꯭ꯔꯥ? ꯆꯨꯝꯕ꯭ꯔꯥ? ꯆꯨꯝꯃꯤ, ꯐꯖꯔꯦ ꯁꯤꯗꯤ꯫ ꯆꯨꯝꯕ꯭ꯔꯣ? ꯍꯣꯔꯦꯟ ꯀꯣꯟ ꯇꯧꯔꯒꯦꯅ ꯑꯝꯇ ꯍꯥꯏꯈ꯭ꯔꯣ꯫ ꯊꯝꯃꯣ꯫ ꯀꯣꯟ ꯇꯧꯔꯒꯦ ꯍꯥꯏꯔꯒ ꯊꯝꯈ꯭ꯔꯣ꯫ ꯄꯥꯏꯈꯠꯂꯒ꯫ Thank you, thank you, thank you. ꯅꯪꯅ ꯈꯟꯕꯗꯤ ꯆꯨꯝꯗꯤ ꯆꯨꯝꯃꯤꯀꯣ? Thank you. ꯃꯥꯕꯨꯗꯤ ꯈꯪꯈ꯭ꯔꯦꯕ꯫ ꯑꯩ ꯈꯪꯈ꯭ꯔꯦꯀꯣ꯫ ꯃꯥ ꯃꯦꯟ ꯑꯣꯏꯅ ꯃꯥ꯫ ꯆꯦꯕꯨꯗꯤ ꯂꯣꯏ ꯎꯍꯧꯔꯦꯀꯣ꯫ ꯃꯦꯟ ꯑꯣꯏꯅ ꯁꯤ ꯈꯪꯉꯦ꯫ ꯑꯩꯁꯨ ꯈꯪꯉꯦꯅꯦ, ꯌꯥꯔꯦ꯫ ꯈꯪꯉꯦ, ꯈꯪꯉꯦ꯫ ꯌꯥꯔꯦ, ꯂꯧ ꯁꯨꯔꯦ, ꯑꯩ ꯀꯃꯥꯏꯅ ꯇꯧꯕ? ꯍꯧꯖꯤꯛ ꯑꯩꯈꯣꯏ ꯕ꯭ꯔꯗꯔꯒꯤ ꯃꯤꯡ ꯀꯩ ꯀꯧꯒꯦ? ꯑꯣꯀꯦ꯫ 1ꯗꯒꯤꯅ 10 ꯃꯅꯨꯡꯗ ꯅꯝꯕꯔ ꯑꯃ ꯍꯥꯏꯕꯤꯔꯛꯑꯣ, ꯕ꯭ꯔꯗꯔ꯫ ꯑꯦꯅꯤ ꯅꯝꯕꯔ ꯑꯃ, ꯑꯦꯅꯤ ꯅꯝꯕꯔ ꯑꯃ ꯆꯞ ꯍꯥꯏꯕꯤꯔꯛꯑꯣ꯫ 9꯫ 9 ꯀꯣ? ꯌꯥꯔꯦꯀꯣ? ꯍꯧꯖꯤꯛ ꯕ꯭ꯔꯗꯔꯅ ꯈꯟꯈꯤꯕ ꯀꯥꯔꯠꯇꯣ ꯍꯧꯖꯤꯛ ꯀꯥꯏ ꯌꯥꯎꯋꯦ? ꯑꯩꯈꯣꯏ ꯀꯅꯥꯝ ꯈꯪꯕ ꯅꯠꯇꯦꯕ꯫ ꯌꯥꯔꯦꯀꯣ? ꯃꯨꯟꯅ ꯌꯦꯡꯕꯤꯌꯨꯀꯣ꯫ 9 ꯍꯥꯏꯕ ꯅꯠꯇ꯭ꯔꯥ? ꯆꯦꯟꯖ ꯇꯧꯒꯦꯁꯨ ꯌꯥꯔꯦ, ꯌꯥꯒꯗ꯭ꯔꯥ 9ꯁꯦ ꯑꯗꯨꯝ? ꯌꯥꯏ꯫ ꯌꯥꯅꯤꯀꯣ? 1, 2, ꯑꯣꯀꯦ꯫ 3, 4, 5, 6, 7, 8, 9 ꯁꯨꯕ ꯀꯥꯔꯠꯁꯦ ꯁꯤ ꯑꯣꯏꯗꯣꯏꯅꯦꯕ꯫ ꯌꯥꯔꯦꯀꯣ? 9 ꯁꯨꯕ ꯀꯥꯔꯠꯁꯦ, 9ꯁꯦ ꯕ꯭ꯔꯗꯔꯅ ꯍꯥꯏꯔꯛꯄꯅꯦ, ꯑꯦꯅꯤ ꯅꯝꯕꯔ ꯍꯥꯏꯔꯝꯕ ꯌꯥꯏꯑꯕ꯫ 9 ꯁꯨꯕ ꯀꯥꯔꯠꯁꯤꯗ ꯉꯁꯥꯏ ꯀꯥꯔꯠꯇꯣ ꯑꯝꯇ ꯃꯌꯥꯝ ꯈꯪꯒꯗ꯭ꯔꯥ? ꯑꯗꯨ ꯉꯁꯥꯏ ꯀꯥꯔꯠꯇꯣ ꯀꯩꯅꯣ ꯍꯥꯏꯁꯦ? ꯑꯩ ꯀꯩꯅꯣ ꯍꯪꯉꯔꯣꯏꯒꯦꯕꯀꯣ꯫ ꯍꯪꯉꯔꯣꯏꯒꯦ, ꯆꯨꯝꯃꯒꯗꯤ ꯃꯌꯥꯝꯒꯤ ꯉꯥꯏꯈꯣ, ꯉꯥꯏꯈꯣ, ꯅꯪ ꯑꯝꯇ ꯚꯤꯗꯤꯑꯣ, ꯚꯤꯗꯤꯑꯣ, ꯚꯤꯗꯤꯑꯣ꯫ 9 ꯁꯨꯕ ꯀꯥꯔꯠꯅꯦꯕꯀꯣ꯫ 9 ꯁꯨꯕ ꯀꯥꯔꯠ꯫ ꯌꯥꯝꯅ ꯈꯟꯕꯤꯈꯤꯕ ꯀꯥꯔꯠ꯫ ꯀ꯭ꯋꯤꯟ ꯑꯣꯐ ꯀ꯭ꯂꯕꯁ꯫ ꯌꯦꯁ, ꯑꯟꯗ꯭ꯔꯣ! ꯕ꯭ꯔꯗꯔꯁꯤꯡꯁꯦ ꯑꯗꯨꯝ ꯂꯣꯏ ꯈꯪꯉꯝꯃꯅꯤꯀꯣ꯫ ꯍꯧꯖꯤꯛ ꯇꯧꯗꯣꯏꯁꯦ ꯁ꯭ꯋꯤꯖꯔ ꯇꯧꯕ ꯇ꯭ꯔꯤꯛꯅꯦ ꯃꯌꯥꯝꯅ꯫ ꯑꯩꯈꯣꯏꯒꯤ ꯁ꯭ꯇꯦꯖꯀꯤꯁꯦ ꯑꯩꯈꯣꯏꯅ ꯇꯧꯕꯁꯤꯡꯁꯤꯗꯤ ꯑꯩꯈꯣꯏ ꯑꯌꯥꯝꯕꯅ ꯀ꯭ꯂꯣꯖ ꯑꯞ ꯍꯥꯏꯇꯥꯔꯦ, ꯑꯩꯈꯣꯏ ꯅꯛꯅ ꯌꯦꯡꯕ, ꯃꯤꯃꯥꯡ ꯇꯧꯕ ꯃꯦꯖꯤꯛꯇ ꯑꯣꯏꯌꯦꯕ꯫ ꯁ꯭ꯇꯦꯖꯇ ꯁꯨꯃꯥꯏꯅ ꯆꯥꯎꯅ ꯌꯦꯡꯕꯒꯤꯗꯤ ꯑꯩꯈꯣꯏꯅ ꯑꯆꯧ ꯑꯆꯧꯕ ꯄ꯭ꯔꯣꯞꯁ ꯂꯩꯗꯅ, ꯃꯤ ꯂꯩꯗꯅ, ꯀꯩꯅꯣꯗ ꯃꯌꯥꯝ ꯂꯩꯔꯤꯕ ꯑꯗꯨꯝꯕꯗꯣ ꯑꯩꯈꯣꯏ ꯉꯝꯗꯕꯅꯤꯅ ꯑꯗꯨꯝ ꯃꯁꯥ ꯃꯁꯥꯅ ꯇꯧꯖꯕꯅ ꯃꯌꯥꯝꯅꯁꯨ ꯁꯞꯄꯣꯔꯠ ꯇꯧ꯫ ꯁꯤꯁꯨ ꯀꯩꯅꯣꯅꯦ꯫ ꯈꯨꯕꯤꯗꯣ ꯃꯈꯥꯗ, ꯈꯨꯕꯤꯗꯣ ꯃꯈꯥꯗ ꯁꯨꯃꯥꯏꯅ꯫ ꯑꯗꯨꯅ ꯃꯌꯥꯝ ꯂꯣꯏꯅ ꯌꯦꯡꯕ ꯇꯧꯔꯦꯀꯣ꯫ ꯑꯩꯅ 1, 2, 3 ꯇꯧꯕꯗ ꯑꯩ ꯁꯝꯅ ꯍꯥꯏꯔꯕꯗ 1, 2, 3꯫ ꯌꯥꯝ ꯀꯟꯅ ꯂꯩ, ꯅꯈꯨꯠꯇ ꯂꯧꯅꯕ ꯀꯦꯛꯀꯤꯅꯦ꯫ ꯃꯌꯥꯝꯁꯦ ꯈꯨꯠ ꯁꯨꯃꯥꯏꯅ ꯇꯤꯡꯊꯣꯛꯄꯤꯌꯨ꯫ ꯌꯥꯔꯦꯀꯣ? ꯇꯤꯡꯊꯣꯛꯇꯕꯁꯨ ꯌꯥꯎꯔꯤ꯫ ꯀꯩꯝ ꯇꯧꯗꯕ ꯅꯠꯇꯦ, ꯀꯩꯁꯨ ꯇꯧꯗꯦ꯫ ꯑꯗꯒꯤ ꯈꯨꯠ ꯑꯣꯏꯁꯦ ꯑꯃꯨꯛ ꯇꯤꯡꯊꯣꯛꯅꯦ ꯁꯨꯃꯥꯏꯅ꯫ ꯌꯥꯔꯦꯀꯣ? ꯑꯣꯏꯒ ꯌꯦꯠꯀꯁꯦ, ꯐꯣꯟ ꯄꯥꯏꯕ ꯀꯥꯡꯕꯨꯗꯨꯁꯨ ꯑꯗꯨꯝ ꯇꯤꯡꯊꯣꯛꯄꯤꯌꯨ꯫ ꯐꯣꯟ ꯍꯥꯞꯆꯤꯜꯂ ꯉꯥꯛꯇꯪ ꯇꯤꯡꯊꯣꯛꯄꯤꯌꯨ꯫ ꯍꯥꯏꯗꯤ ꯑꯩ ꯈꯨꯠ ꯑꯅꯤꯁꯦ ꯁꯤꯖꯤꯟꯅꯗꯣꯏꯅꯦꯕ꯫ ꯈꯨꯠ ꯑꯅꯤ ꯁꯨꯃꯥꯏꯅ ꯇꯧꯔꯅꯤꯀꯣ꯫ ꯌꯥꯔꯦ, ꯌꯥꯔꯦ꯫ ꯈꯨꯕꯥꯛ ꯈꯨꯕꯁꯤ ꯇꯥꯔꯁꯨ ꯅꯨꯡꯉꯥꯏꯖꯕ ꯑꯗꯨꯒꯤꯅꯤ꯫ ꯁꯤ ꯇꯧꯔꯅꯤ, ꯑꯗꯨꯒ ꯁꯨꯃꯥꯏꯅ ꯀ꯭ꯔꯣꯁ ꯇꯧꯗꯣꯏꯅꯤ ꯈꯨꯠ ꯑꯅꯤꯁꯦ꯫ ꯑꯣꯏꯅ ꯃꯊꯛꯇꯅꯤꯀꯣ꯫ ꯅꯥꯇꯨ ꯂꯥꯡꯕ ꯉꯝꯃꯣꯏ꯫ ꯌꯥꯔꯦꯀꯣ? ꯑꯗꯨꯒ ꯈꯨꯕꯤ ꯑꯅꯤꯁꯦ ꯏꯕꯣꯛꯀꯁꯨ ꯇꯧꯔꯤ ꯌꯥꯏꯌꯦ꯫ ꯁꯨꯃꯥꯏꯅ ꯇꯧꯔꯅꯤꯀꯣ꯫ ꯈꯨꯕꯤ ꯑꯅꯤꯁꯦ, ꯈꯨꯕꯤ ꯑꯅꯤ ꯁꯨꯃꯥꯏꯅ ꯃꯈꯥꯗ꯫ ꯃꯈꯥꯗ꯫ ꯌꯥꯔꯦꯀꯣ? ꯑꯁ, ꯅꯪ ꯂꯩꯈꯥꯏ ꯅꯈꯨꯠ ꯂꯩꯈꯦꯠ꯫ ꯁꯨꯃꯥꯏꯅ ꯇꯧꯔꯅꯤꯀꯣ꯫ ꯑꯗꯨꯒ ꯑꯅꯤꯁꯦ ꯁꯨꯃꯥꯏꯅ ꯂꯣꯛ ꯇꯧꯔꯒ ꯁꯨꯃꯥꯏꯅ ꯄꯥꯏꯁꯤꯜꯂꯗꯣꯏꯅꯤ, ꯁꯨꯃꯥꯏꯅ꯫ ꯁꯨꯃꯥꯏꯅ ꯄꯥꯏꯁꯤꯜꯂꯗꯣꯏꯅꯤ꯫ ꯆꯦꯠꯅ ꯄꯥꯏꯁꯤꯜꯂꯗꯣꯏꯅꯤ꯫ ꯊꯥꯕꯜ ꯆꯣꯡꯕ ꯄꯥꯏꯕ ꯑꯗꯨꯃꯥꯏꯅ ꯄꯤꯒꯦꯀꯣ꯫ ꯆꯦꯠꯅ ꯄꯥꯏꯅꯕ ꯁꯨꯃꯥꯏꯅ꯫ ꯌꯥꯔꯦꯀꯣ? ꯁꯨꯃꯥꯏꯅ ꯂꯩꯔꯅꯤꯀꯣ꯫ ꯑꯗꯨ ꯑꯩ ꯇꯧꯔꯤꯁꯤꯒ ꯆꯞ ꯃꯥꯟꯅ ꯇꯧꯗꯣꯏꯅꯤꯀꯣ꯫ On the count of three. One, two, and three.